와리지 또 어지데 이마 탑레이 따라 누아이 봉나데 아이 마기 머리마다 항나라가 틴도크로 하이버니네 낭보 이마나 사고도 아이 ям 누가이대봐 가이수 칼르누세 아이 코나 파즈나 하이르게바 가라가 타쿠마 바바 tôi gần chỉ phụ được cái ấy kiện với lại nè ha ê nó cái nào thảo của nó ha Abuwa, sanaway lagi bro. Le. Abung di hakjang kara nungai bro. Nungai. Hema, ta thôi ba. How? Cái giờ lui nổ, chỉ để xuống lại rồi. Baba, se. Handak di noi baung je sakayam phaja tho me. Ngarang ai nu puro kane sangol ai katha piuram. Ta thôi ba, pham je. Ai phi da long thoge ko. Hoi. Abuwa, chak ti phajana chawa na tro. Se. Yam se. Ta thôi ba, ka khalo. Pham je lao. Yani, piro makha da dum phamage. Ha. College oi rak laktre. Phone job le biduda kai do ba jawra jano na hangin lai ni. Baba gi kane da ja thok pu ngai tra ba. Ima phangi dukan phami ni na yum da pak na lei tra. Phone dina ngang de me lak ta da na battery dum tat kre. Noi bab je chapa ka ngam ne. Khar rak chat pa ngamam ne. Nukti gi chang nai ne sajel tor di adum ngam ka ni da. Baba na chat pa ja phajana ngamadi yam nungai ni. College su chang nai na chat pa yar ni. Ado, noi che ga masak chap mana mo ma ngan bazar thing no Ha. Nongon da hage tor ga kaw. Asa adu ka orga ko hu ya dra. As oiram dra di na mo khanjana dum le hore. Mai nu pa ju yaw du da. Masak figure chap mana jan. Mafam amadadi soina leirangani khale. Akhoi iche do. Iche gi wakhal da pa bazu laiman lore. Jingjing ngaksu heta kape. Ado, handak thing na di direct ta hang. Nang college lak ta ja. Yam nuai thi. Khangde iche hek lai ta badai. Ai mut adum ok oigre. 샤툼비 Kai hage baba. 짤로 짤로 Hoi baba. Ta thoi ba ai za lo mi di. Ka tang pha mu ko. Moi mama du muk leram dana. 그이더리 있다 그저 덕데 너희 막 그땐 가가 봐 가드리 정모 Ngarang do. Tharik thag ne wari phajin sanare. Adum yadre. How na tat paga chap beng mani. Thabalai hek lai ngai di. Luhong mang amaroi hai. 아스 똑투어지데 있다 마두미도 아이게 마이 자나로이다 Ima gi mathaujiga aijo haibam khangdre. 이만 하이님 하이즈잖아 마땅 그래 얘기지다 타박세 다 다로이지다 Kaiting ka dore ma. 너에게 엠다 오유고 너에게 엠다 오유 하이시니 Taure. Ina mana pa po charo ina. Lari ka pa to khoke. Chak to ina thonge. Aduga chadana chat khreba. Yam pharoi dori. Mashi hanu bije. As ita leina je am hinji lamine. 아스 까슈 칼루는세 이장 마우디미 형세 Phibam jida thabalai binu ongodrane. Imagi madawsida ina ma juta kai cha de. Masaje adum susile ani ta cho. Kana na bu yot pa yadoino da. Mathandre ready hekta ka pamme. Aduna aizu college kam da chatram. 뱀 잘로 실로로 다저 진격에 거의 뻔 잠이나 봐 나는 마주 기천다 곡실로 Hoi ta cho.
ꯀꯥ ꯑꯃ ꯊꯤꯔꯒ ꯔꯦꯟꯇ ꯃꯇꯝ ꯈꯔ ꯊꯝꯈ꯭ꯔꯁꯤꯔꯣ? ꯑꯩꯁꯨ ꯈꯜꯂꯝꯃꯤꯅꯦ ꯑꯁ ꯑꯗꯨꯕꯨ ꯃꯊꯟꯇ ꯀꯃꯥꯏꯅ ꯂꯩꯔꯨꯅꯦ? ꯅꯠꯇ꯭ꯔꯒ ꯏꯇꯥꯎ ꯂꯨꯍꯣꯡꯗ꯭ꯔꯤꯐꯥꯎ ꯑꯩꯈꯣꯏꯗ ꯂꯩꯍꯜꯂꯁꯤꯔꯣ? ꯑꯁ ꯅꯣꯏ ꯃꯅꯥꯛꯇ ꯊꯥꯕꯜꯂꯣꯏ ꯂꯩꯀꯥꯏꯒꯤ ꯃꯃꯥꯟꯅꯕꯤ ꯃꯌꯨꯝ ꯄꯥꯜꯂꯦ ꯍꯥꯏꯗꯨꯗꯤ? ꯍꯣꯏꯅꯦ, ꯑꯁ ꯐꯔꯛ ꯊꯤ ꯇꯥꯏꯍꯦ, ꯇꯣꯛꯑ ꯄꯣꯠꯅꯤꯗ. ꯑꯗꯨ ꯅꯠꯇ꯭ꯔꯒ ꯑꯩꯒꯤ ꯊꯕꯛ ꯃꯐꯝꯗ ꯀꯨꯛ ꯑꯣꯏꯅ ꯊꯝꯈ꯭ꯔꯁꯤꯔꯣ? ꯃꯗꯨ ꯃꯑꯣꯡ ꯑꯃ ꯇꯥꯔꯣꯏꯗ. ꯑꯁ ꯑꯩꯁꯨ ꯈꯟꯐꯝ ꯑꯃ ꯈꯪꯗ꯭ꯔꯦꯗ ꯏꯇꯥꯎ. ꯀꯣꯟꯅ ꯈꯟꯅꯔꯁꯤꯁꯦ. ꯂꯥꯛꯑꯣ ꯆꯥꯛꯊꯣꯔꯁꯤ ꯂꯥꯛꯑꯣ. ꯈꯪꯗ꯭ꯔꯦꯗ, ꯊꯣꯛꯑꯕ ꯑꯃ ꯂꯥꯛꯆꯔꯅꯤ. ꯍꯟꯗꯛꯀꯤ ꯃꯇꯥꯡꯁꯤ ꯑꯔꯥꯏꯕꯗꯤ ꯑꯣꯏꯔꯣꯏꯀꯣ ꯏꯇꯥꯎ. ꯅꯪꯅ ꯂꯧꯔꯤꯕ ꯐꯤꯔꯦꯞꯁꯦ ꯑꯩ ꯌꯥꯝ ꯄꯦꯟꯗꯦ. ꯑꯗꯨꯕꯨ ꯅꯪ ꯑꯩꯉꯣꯟꯗ ꯍꯪꯉꯝꯕ ꯇꯥꯟꯅꯔꯝꯕꯗꯤ ꯌꯥꯏꯗꯅ. ꯑꯩꯒꯤ ꯅꯨꯄꯤꯗꯤ ꯑꯩꯒꯤ ꯀꯟꯇ꯭ꯔꯣꯜ ꯃꯈꯥꯗ ꯂꯩꯒꯗꯕꯅꯤ. ꯅꯪꯉꯣꯟꯗ ꯀꯩ ꯍꯥꯏꯔꯛꯄꯩꯅꯣ? ꯅꯪꯅ ꯇꯣꯔꯆꯔ ꯇꯧꯅꯤꯡꯉꯤꯕ, ꯍꯥꯠꯇꯣꯛꯅꯤꯡꯉꯤꯗꯨꯕꯣ? ꯌꯥꯝ ꯐꯔꯕꯅꯦ ꯅꯪꯒꯤ ꯅꯨꯄꯥꯁꯤ ꯌꯧꯗ꯭ꯔꯤꯗ. ꯑꯩ ꯅꯪꯒ ꯄꯨꯟꯕ ꯎꯅꯕ ꯑꯃꯠꯇ ꯄꯥꯝꯖꯗ꯭ꯔꯦ. ꯁꯛ ꯐꯖꯕꯤ ꯏꯇꯩꯃ, ꯅꯪꯒꯤ ꯂꯥꯡꯗ ꯊꯨꯔꯕ ꯑꯩꯁꯦ ꯉꯁꯤꯗꯤ ꯅꯥꯟꯊꯣꯛꯈ꯭ꯔꯦꯅ ꯈꯜꯂꯣ. ꯌꯥꯔꯦꯀꯣ, ꯃꯈꯥ ꯇꯥꯔꯅꯨ. ꯅꯪꯒꯤ ꯅꯝꯕꯔ ꯕ꯭ꯂꯣꯛ. ꯇꯥꯃꯣ, ꯆꯥꯛ ꯆꯥꯊꯣꯛꯄꯤꯔꯣ. ꯑꯩꯅ ꯊꯣꯡꯕ ꯆꯥꯛ ꯆꯥꯕꯤꯗꯕꯁꯨ ꯀꯨꯏꯔꯦ. ꯑꯩꯈꯣꯏꯒꯤ ꯀꯥꯗ ꯇꯨꯝꯗꯕꯁꯨ ꯀꯨꯏꯔꯦ. ꯆꯥꯛꯁꯤ ꯆꯥꯊꯣꯛꯄꯤꯔꯒ ꯀꯥꯗ ꯐꯖꯅ ꯄꯣꯊꯥꯕꯤꯔꯣ. ꯀꯅꯥꯅꯣ? 우리래. ꯀꯩ ꯋꯥꯠꯂꯒꯦ? ꯏꯁꯤꯡ ꯄꯨꯔꯧꯔꯥ? ꯀꯩꯅꯣ ꯅꯪ ꯇꯧꯔꯝꯃꯤꯁꯦ? ꯀꯩꯅꯣꯕ ꯅꯪ ꯇꯧꯔꯝꯃꯤꯁꯦ? ꯇꯥꯃꯣꯅ ꯇꯨꯝꯕꯗ ꯃꯉꯥꯛꯅ ꯒꯟꯕꯗꯨꯗ ꯇꯥꯍꯧꯗ꯭ꯔꯗꯤꯅ. 우리래. ꯀꯌꯥꯝ ꯀꯨꯏꯔꯦ ꯅꯪꯅ ꯁꯨꯃꯥꯏꯅ ꯊꯣꯡꯖꯤꯟꯗ ꯇꯨꯝꯃꯤꯁꯦ? ꯇꯥꯃꯣꯅ ꯁꯣꯐꯥ ꯀꯥꯁꯤꯗ ꯇꯨꯝꯈꯤꯕ ꯅꯨꯃꯤꯠꯇꯩ. ꯑꯋꯥꯠꯄ ꯑꯃ ꯂꯩꯔꯛꯄꯗ, ꯃꯉꯥ ꯈꯪꯉꯥꯡꯅꯔꯛꯄꯗ ꯇꯥꯍꯧꯗ꯭ꯔꯗꯤ ꯇꯧꯕꯅꯤ. ꯏꯇꯣꯝꯗ ꯑꯆꯧꯕ ꯀꯥꯗꯨꯗ ꯇꯨꯝꯕꯁꯨ ꯅꯨꯡꯉꯥꯏꯇꯕ. ꯅꯣꯡꯁꯨ ꯉꯥꯟꯗꯣꯔꯦ, ꯏꯔꯨ ꯃꯥꯏꯊꯖꯔꯨꯈꯤꯒꯦ. tꯧꯔꯤꯁꯤꯕꯣ? ꯑꯩꯕꯨ ꯑꯩ ꯀꯧꯕ꯭ꯔꯣ ꯏꯃꯥ? ꯂꯥꯎ ꯂꯥꯎ. 이마가 완따나지. 파물라. ꯀꯩ ꯇꯥꯟꯅꯁꯤꯒꯦ ꯏꯃꯥ? ꯅꯪꯒꯤ ꯁꯥꯒꯩ ꯅꯥꯇꯩ
ꯃꯔꯤ ꯃꯇꯥꯁꯤꯕꯨ ꯑꯃꯠꯇ ꯂꯩꯇꯕ꯭ꯔꯥ? ꯑꯩꯕꯨ ꯌꯣꯛꯄꯤꯔꯛꯄ ꯏꯃꯨꯡꯗꯨꯒꯤꯗꯤ ꯃꯔꯤ ꯃꯇꯥ ꯂꯩ. ꯑꯗꯨꯒ ꯑꯩꯕꯨ ꯄꯣꯛꯄꯤꯕ ꯏꯃꯥ ꯏꯄꯥꯒꯤꯗꯤ ꯑꯩ ꯀꯩꯝ ꯈꯪꯗꯦ ꯏꯃꯥ. ꯃꯆꯥꯕꯨ ꯄꯣꯛꯊꯣꯛꯑꯒ ꯌꯣꯟꯊꯣꯛꯄ ꯉꯝꯕ ꯅꯃꯥ ꯅꯄꯥꯗꯨꯅ ꯍꯦꯟꯅ ꯉꯛꯈ꯭ꯔꯦꯅꯦ ꯏꯕꯦꯝꯃ. ꯑꯩꯁꯨ ꯃꯣꯏꯕꯨ ꯑꯔꯛꯋꯦ. ꯊꯤꯅ ꯆꯩꯅꯤꯡꯉꯦ. ꯑꯇꯩ ꯂꯥꯏꯔꯤ. ꯅꯪꯅ ꯑꯩꯈꯣꯏ ꯁꯤꯗ ꯂꯩꯕꯁꯦ ꯑꯀꯥꯏꯕ ꯌꯥꯝꯅ ꯑꯣꯏꯗꯣꯔꯤ. ꯅꯪꯅ ꯃꯧꯒꯤ ꯐꯤꯖꯣꯜ ꯁꯦꯠꯂꯒ ꯏꯆꯥ ꯅꯨꯄꯥꯒ ꯆꯠꯃꯤꯟꯅꯕꯗꯣ ꯃꯗꯨꯅ ꯑꯩꯒꯤ ꯏꯆꯥꯒꯤ ꯌꯨꯝꯕꯥ ꯂꯝꯕꯤꯗ ꯐꯔꯛ ꯌꯥꯝ ꯇꯥꯗꯣꯔꯤ. ꯏꯆꯥ ꯗꯣꯛꯇꯔꯁꯤꯅ ꯂꯨꯍꯣꯡꯗ꯭ꯔꯤ ꯐꯥꯎꯗꯤꯅꯦ ꯅꯪꯒꯤ ꯈꯪꯅ ꯆꯥꯟꯅꯕ ꯅꯃꯥꯟꯅꯕꯤ ꯑꯃꯒꯤ ꯃꯌꯨꯝꯗ ꯂꯩꯔꯨꯔꯣꯗꯣ. ꯑꯩ ꯑꯊꯨꯕ ꯃꯇꯝꯗ ꯌꯨꯝꯁꯦ ꯊꯥꯗꯣꯛꯅꯕ ꯇꯧꯔꯒꯦ ꯏꯃꯥ. ꯑꯩꯅ ꯍꯥꯏꯁꯦ ꯅꯪꯕꯨ ꯅꯨꯡꯁꯤꯗꯕꯩ ꯅꯠꯇꯦ. ꯅꯪ ꯏꯃꯥꯕꯨ ꯋꯥꯔꯧꯒꯅꯨꯀꯣ. ꯋꯥꯔꯧꯗꯦꯗ ꯏꯃꯥ. ꯏꯆꯥꯒꯤ ꯂꯨꯍꯣꯡꯕ ꯂꯣꯏꯔꯒ ꯑꯃꯨꯛ ꯄꯨꯟꯅ ꯂꯩꯃꯤꯟꯅꯁꯤ. ꯅꯪꯅ ꯏꯆꯥ ꯅꯨꯄꯥꯁꯦ ꯍꯧꯗꯅ ꯆꯠꯃꯤꯟꯅꯕꯁꯦ ꯃꯁꯤ ꯇꯧꯔꯝꯗ꯭ꯔꯗꯤ ꯈꯔꯁꯨ ꯐꯔꯝꯗꯧꯅꯤ. ꯏꯃꯥ, ꯑꯩ ꯅꯣꯡꯃꯇ ꯇꯥꯆꯧꯗ ꯆꯠꯁꯤ ꯍꯧꯗꯤꯌꯦ. ꯍꯦ, ꯅꯆꯤꯟ ꯊꯤꯅꯨ. ꯇꯧꯔꯦ. 이마나 뭐 도모랑 강나나 이놈의 다 이제 가이기노. 뱀. ꯍꯦ, ꯑꯉꯥꯡ ꯅꯪ ꯀꯩ ꯈꯪꯉꯤ? ꯇꯨꯃꯤꯟ ꯂꯩꯌꯨ. ꯃꯁꯤꯒꯤ ꯃꯇꯥꯡꯁꯤꯗꯤ 이마ꯗꯒꯤ ꯑꯩꯅ ꯈꯔ ꯍꯦꯜꯂꯅꯤ ꯈꯪꯕ. ꯅꯪ ꯂꯥꯏꯔꯤꯛ ꯄꯥꯗꯧꯗꯣ ꯄꯥꯔꯨꯆꯣ. ꯑꯉꯥꯡꯒꯤ ꯊꯧꯔꯝ ꯅꯠꯇꯦꯁꯦ. 이마나 세란 turan 이놈의 빡강다 ngang ꯂꯩꯔꯒ ꯑꯩꯅ ꯀꯃꯥꯏ ꯂꯥꯏꯔꯤꯛ ꯄꯥ ꯂꯩꯗꯣꯏꯅꯣ? 이놈의 따ꯆꯧꯒꯅ ꯍꯦꯛ ꯆꯠꯂꯤꯗꯣ. 이놈은 ꯍꯧꯔꯒ ꯆꯠꯄ ꯅꯠꯇꯦ. 따ꯆꯧꯅꯅꯦ ꯆꯠꯇ ꯌꯥꯗꯦꯅ ꯆꯠꯂꯤꯕ. 남들을 뿌리봐. ꯑꯗꯨꯗꯤ ꯀꯩꯒꯤ? ꯀꯥꯎꯊꯣꯛꯄ ꯉꯝꯗꯕ ꯅꯨꯡꯉꯥꯏꯇꯕ ꯋꯥꯈꯜ ꯃꯌꯥꯝ ꯑꯃꯅ 이놈아제 ꯂꯩꯅꯥ ꯑꯣꯏꯔꯛꯄ ꯌꯥꯏ ꯈꯟꯕꯗꯒꯤ 따ꯆꯧꯅꯤ 이놈아부 ꯋꯥꯈꯜꯒꯤ ꯂꯩꯅꯥꯗꯒꯤ ꯉꯥꯛꯊꯣꯛꯅꯕ ꯍꯣꯠꯅꯔꯤꯕ. 이마ꯗꯒꯤ ꯑꯩꯅ ꯈꯔ ꯍꯦꯜꯂꯕ꯭ꯔꯥ ꯈꯪꯕꯁꯦ. ꯇꯨꯃꯤꯟ ꯂꯩꯌꯨ. ꯇꯥꯏꯟꯗꯦ. ꯁꯣꯝꯗ ꯂꯨꯍꯣꯡꯕ ꯀꯥꯏꯗꯣꯏꯁꯦ ꯑꯉꯥꯡ ꯅꯪꯅ ꯈꯪꯕ꯭ꯔꯣ? ꯀꯥꯏꯁꯅꯨ. ꯃꯤꯋꯥ ꯂꯧꯕ ꯃꯕꯨꯛꯁꯨ ꯌꯥꯝ ꯄꯤꯛꯄ ꯅꯨꯄꯤꯗꯨꯗꯤ 이놈아가 ꯑꯣꯏꯖꯅꯤꯡꯗꯦ. ꯃꯧꯒꯤ ꯐꯤꯖꯣꯜ ꯁꯦꯠꯇꯅ ꯃꯇꯩ ꯃꯅꯥꯎꯗꯧꯅ ꯆꯠꯃꯤꯟꯅꯔꯗꯤ ꯑꯎꯕ ꯃꯤꯅ ꯆꯤꯡꯅ ꯇꯥꯕ. 이놈아제 ꯁꯛ ꯂꯣꯠꯂꯒꯅꯦ ꯂꯩꯔꯤꯁꯦ. ꯑꯎꯕ ꯃꯤꯅ ꯈꯪꯗꯅꯕ ꯃꯧ ꯁꯥꯔꯤꯕ. ꯀꯩꯅꯣ ꯈꯪꯗꯦꯅꯦ. 이놈아 ꯀꯩꯝꯇ ꯈꯜꯂꯨꯅꯨꯁꯦ. ꯑꯩꯒꯤ ꯂꯥꯏꯔꯤꯛ ꯇꯝ ꯇꯥꯛꯄꯤꯌꯨ ꯂꯥꯛꯑꯣ. ꯆꯥꯛꯀꯥꯗꯣ ꯑꯁꯪꯕ ꯃꯤꯅ ꯊꯣꯡꯖꯅꯤ. ꯂꯥꯛꯑꯣꯁꯦ 이놈아. ꯃꯊꯣꯡ ꯃꯔꯝꯁꯨ ꯈꯪꯗꯕ ꯃꯤꯁꯤꯗ ꯀꯔꯤꯒꯤꯅꯣꯃꯤ ꯃꯣꯏꯅ ꯑꯁꯨꯛ ꯌꯥꯝꯅ ꯃꯤꯅꯨꯡꯁꯤ ꯆꯥꯎꯔꯤꯁꯤꯕꯣ? ꯐꯩ ꯂꯥꯛꯀꯁꯅꯨ ꯉꯁꯤꯗꯤ. lamang narabi nangi punsi lambida lamuk narabi yek na bana langoi challabi nungdam thirabi mapokni kaidano nangna chatkadaba maikai palefam khandraba pukningi thaballai 따ꯆꯧ. 따ꯆꯧ. ꯀꯩꯗꯧꯔꯒꯦ? 이놈아 ꯂꯩꯔꯝꯗ꯭ꯔꯦ. ꯍꯥ? ꯀꯩꯅꯣ ꯍꯥꯏꯁꯤꯕꯣ? ꯑꯩꯅ ꯃꯤꯀꯞ ꯊꯣꯔꯛꯄꯗ 이나ꯛꯇ ꯇꯨꯝꯃꯝꯗ꯭ꯔꯦ. ꯃꯅꯨꯡ ꯆꯪꯕ꯭ꯔꯥ ꯌꯦꯡꯕꯅꯤ. ꯆꯪꯉꯝꯗꯦ. ꯃꯄꯥꯟꯗ ꯌꯦꯡꯉꯨꯁꯤ ꯂꯥꯛꯑꯣ 따ꯆꯧ.
ꯑꯁꯨꯛ ꯊꯦꯡꯀꯥꯟꯁꯤꯗ ꯀꯗꯩꯅꯣ ꯅꯪ ꯇꯧꯔꯤꯗꯨꯅ? ꯏꯅꯝꯃ ꯇꯨꯝꯃꯨꯔꯁꯤ ꯂꯥꯛꯑꯣ. ꯇꯨꯝꯕ ꯌꯥꯗꯕꯗꯒꯤ ꯃꯄꯥꯟꯗ ꯆꯤꯛꯂꯛꯑꯝꯕꯅꯤ. ꯅꯪ ꯗꯤꯄ꯭ꯔꯦꯁꯟ ꯂꯩꯔꯦ. ꯂꯥꯌꯦꯡꯗꯕ ꯌꯥꯔꯔꯣꯏ. ꯇꯥꯆꯧ, ꯑꯩ ꯀꯩꯁꯨ ꯇꯧꯗꯤꯌꯦ. ꯑꯩꯅ ꯍꯥꯏꯕ ꯇꯥꯗ꯭ꯔꯗꯤ, ꯏꯟꯗ꯭ꯔꯗꯤ ꯑꯩ ꯀꯩꯗꯧ ꯍꯥꯏꯕꯅꯣ? ꯑꯩꯅ ꯃꯔꯝ ꯑꯣꯏꯔꯒ ꯇꯥꯆꯧꯒꯤ ꯂꯨꯍꯣꯡꯕ ꯀꯥꯏꯍꯟꯕꯗꯤ ꯑꯩ ꯄꯥꯝꯗꯤꯌꯦ ꯇꯥꯆꯧ. ꯕꯦꯝ, ꯅꯪ ꯆꯪꯉꯨ, ꯇꯨꯝꯃꯨꯔꯣ. ꯍꯣꯏ ꯇꯥꯆꯧ. 이놈아, 사장 오고. ꯑꯩꯒꯤ ꯂꯨꯍꯣꯡꯕꯁꯦ ꯀꯥꯏꯈꯤꯁꯅꯨ. ꯆꯥꯝꯃ ꯂꯨꯍꯣꯡꯉꯁꯨ ꯌꯥꯏ. ꯃꯇꯝ ꯂꯩꯔꯤ. ꯑꯗꯨꯕꯨ ꯅꯪꯒꯤ ꯄꯨꯟꯁꯤꯕꯨ ꯂꯃꯥꯡꯅꯗꯨꯅ ꯃꯥꯡꯍꯟꯈꯤꯕꯗꯤ ꯑꯩ ꯄꯥꯝꯗꯦ. ꯑꯩꯅ ꯍꯤꯡꯂꯤꯉꯩ ꯃꯇꯝꯗꯗꯤ ꯃꯗꯣ ꯑꯣꯏꯁꯨ ꯑꯣꯏꯔꯣ. 이마기 님박 아인바 아이바 이마기 스프라 큰비요. ꯃꯁꯥꯒꯤ ꯑꯣꯏꯖꯕ ꯈꯛꯇ ꯈꯟꯕ, ꯃꯕꯨꯛꯆꯦꯜ ꯄꯤꯛꯄ ꯃꯤꯒꯤ ꯈꯟꯅꯕ ꯃꯐꯝ ꯑꯩꯒꯤ ꯀꯣꯛꯁꯤꯗ ꯌꯥꯎꯗꯦ. ꯅꯪꯅ ꯃꯗꯨꯒꯤꯗꯃꯛꯇ ꯀꯣꯛ ꯊꯥꯗꯔꯗꯤ ꯑꯩ ꯅꯪꯕꯨ ꯋꯥꯔꯧꯒꯅꯤ. ꯍꯧꯔꯛꯐꯝꯁꯨ ꯈꯪꯗꯕ, 이마 이빠ꯁꯨ ꯃꯁꯛ ꯈꯪꯗ꯭ꯔꯕ ꯂꯝꯖꯠꯁꯔꯥ ꯑꯩꯗꯤ ꯁꯤꯈꯤꯕꯅ ꯃꯇꯤꯛ ꯆꯥꯔꯕꯅꯤ. ꯊꯥꯕꯂꯩ, ꯑꯗꯨꯃꯥꯏ ꯍꯥꯏꯅꯨ. ꯇꯥꯆꯧ, ꯑꯩ ꯍꯤꯡꯅꯤꯡꯗ꯭ꯔꯦ ꯇꯥꯆꯧ. ꯊꯥꯕꯂꯩ, ꯅꯪꯒꯤ ꯃꯥꯂꯪꯆꯤꯒꯤ ꯄꯨꯟꯁꯤ ꯀꯥꯎꯊꯣꯛꯈ꯭ꯔꯣ. ꯍꯧꯖꯤꯛꯇꯤ ꯑꯩꯅ ꯍꯤꯡꯁꯦ ꯍꯥꯏꯕ ꯅꯪꯒꯤꯗꯃꯛꯇꯅꯤ. ꯅꯪ ꯊꯃꯣꯏ ꯄꯤꯛꯁꯟꯒꯅꯨ. ꯑꯃꯨꯛꯇ ꯊꯦꯡꯅꯕ ꯀꯩꯁꯨ ꯂꯩꯇ꯭ꯔꯕꯤ ꯑꯩꯒꯤꯗꯃꯛ